ꯑꯁꯤꯅ ꯂꯣꯛ ꯀꯂꯥ ꯏꯕꯝ ꯕꯣꯂꯤ ꯕꯤꯀꯥꯁ ꯑꯦꯀꯥꯗꯦꯃꯤ, ꯚꯣꯄꯥꯜ, ꯃꯙ꯭ꯌ ꯄ꯭ꯔꯗꯦꯁꯀꯤ ꯁ꯭ꯄꯣꯟꯁꯔꯁꯤꯞ ꯃꯈꯥꯗ ꯗꯣꯛꯇꯔ ꯁꯤꯅꯥꯝ ꯕꯥꯁꯨ ꯁꯤꯡꯅ ꯗꯤꯔꯦꯛꯁꯟ ꯑꯃꯗꯤ ꯀꯣꯔꯤꯑꯣꯒ꯭ꯔꯥꯐꯤ ꯄꯤꯕ ꯃꯍꯥꯁꯇꯤ ꯀꯨꯟꯇꯤ ꯍꯥꯏꯅ ꯃꯤꯡꯊꯣꯟꯕ ꯗꯥꯟꯁ ꯗ꯭ꯔꯃꯥ ꯚꯣꯄꯥꯜꯒꯤ ꯖꯟꯖꯥꯇꯤꯌꯥ ꯁꯪꯒ꯭ꯔꯥꯂꯌ, ꯇ꯭ꯔꯥꯏꯕꯦꯜ ꯃ꯭ꯌꯨꯖꯤꯌꯝ ꯄꯔꯒꯣꯅꯤꯒꯤ ꯑꯣꯗꯤꯇꯣꯔꯤꯌꯝꯗ ꯄ꯭ꯔꯤꯃꯤꯌꯔ ꯁꯣ ꯎꯠꯈꯤꯕꯒꯤ ꯃꯄꯥꯎ ꯑꯁꯤ ꯑꯃꯨꯛ ꯃꯌꯥꯝ ꯄꯨꯟꯅ ꯃꯤꯠꯌꯦꯡ ꯇꯥꯃꯤꯟꯅꯁꯤ꯫ ꯃꯍꯥꯁꯇꯤ ꯀꯨꯟꯇꯤ ꯍꯥꯏꯅ ꯃꯤꯡꯊꯣꯟꯕ ꯗꯣꯛꯇꯔ ꯁꯤꯅꯥꯝ ꯕꯥꯁꯨ ꯁꯤꯡꯍꯅ ꯗꯤꯔꯦꯛꯁꯟ ꯑꯃꯗꯤ ꯀꯣꯔꯤꯑꯣꯒ꯭ꯔꯥꯐꯤ ꯄꯤꯕ ꯗꯥꯟꯁ ꯗ꯭ꯔꯃꯥ ꯎꯠꯈ꯭ꯔꯦ꯫ ꯃꯍꯥꯁꯇꯤ ꯀꯨꯟꯇꯤ ꯍꯥꯏꯅ ꯃꯤꯡꯊꯣꯟꯕ ꯗꯥꯟꯁ ꯗ꯭ꯔꯃꯥ ꯑꯗꯨ ꯚꯣꯄꯥꯜꯒꯤ ꯖꯟꯖꯥꯇꯤꯌꯥ ꯁꯪꯒ꯭ꯔꯥꯂꯌ, ꯇ꯭ꯔꯥꯏꯕꯦꯜ ꯃ꯭ꯌꯨꯖꯤꯌꯝ ꯄꯔꯒꯣꯅꯤꯒꯤ ꯑꯣꯗꯤꯇꯣꯔꯤꯌꯝꯗ ꯄ꯭ꯔꯤꯃꯤꯌꯔ ꯁꯣ ꯎꯠꯈꯤꯕꯅꯤ꯫ ꯂꯣꯛ ꯀꯂꯥ ꯏꯕꯝ ꯕꯣꯂꯤ ꯕꯤꯀꯥꯁ ꯑꯦꯀꯥꯗꯦꯃꯤ, ꯚꯣꯄꯥꯜ, ꯃꯙ꯭ꯌ ꯄ꯭ꯔꯗꯦꯁꯀꯤ ꯁ꯭ꯄꯣꯟꯁꯔꯁꯤꯞ ꯃꯈꯥꯗ ꯄꯨꯊꯣꯛꯄ ꯃꯍꯥꯁꯇꯤ ꯀꯨꯟꯇꯤ ꯍꯥꯏꯔꯤꯕ ꯗꯥꯟꯁ ꯗ꯭ꯔꯃꯥ ꯑꯁꯤꯒꯤ ꯃ꯭ꯌꯨꯖꯤꯛ ꯗꯤꯔꯦꯛꯇꯔꯅ ꯍꯨꯏꯗ꯭ꯔꯣꯝ ꯑꯅꯤꯜ ꯁꯤꯡ, ꯀꯣꯁꯇ꯭ꯌꯨꯝꯗ ꯂꯣꯏꯇꯣꯡꯕꯝ ꯅꯔꯖꯤꯠ ꯁꯤꯡ, ꯄ꯭ꯔꯣꯞꯁ ꯗꯤꯖꯥꯏꯟꯗ ꯆꯅꯝꯕꯝ ꯀꯨꯟꯖꯀꯤꯁꯣꯔ, ꯃꯅꯤꯄꯨꯔꯤ ꯃꯥꯔꯁꯦꯜ ꯑꯥꯔꯠꯁ ꯇ꯭ꯔꯦꯅꯔ ꯔꯟꯖꯤꯠ ꯆꯤꯡꯊꯥꯝ, ꯑꯦꯁꯤꯁꯇꯦꯟꯠ ꯀꯣꯔꯤꯑꯣꯒ꯭ꯔꯥꯐꯔꯗ ꯔꯕꯤꯟꯗ꯭ꯔ ꯌꯦꯡꯈꯣꯝ ꯑꯃꯗꯤ ꯆꯤꯉꯥꯡꯕꯝ ꯕꯤꯁꯟꯇ ꯃꯤꯇꯩ, ꯑꯦꯁꯤꯁꯇꯦꯟꯠ ꯗꯤꯔꯦꯛꯇꯔꯗ ꯚꯣꯄꯥꯜꯗꯒꯤ ꯅꯕꯤꯟ ꯁꯤꯡ ꯁ꯭ꯌꯥꯝ ꯑꯃꯗꯤ ꯁꯇꯤꯁ ꯚ꯭ꯌꯥꯝꯅꯤ꯫ ꯗꯣꯛꯇꯔ ꯁꯤꯅꯥꯝ ꯕꯥꯁꯨ ꯁꯤꯡꯍꯒꯤ ꯃꯍꯥꯁꯇꯤ ꯀꯨꯟꯇꯤ ꯍꯥꯏꯔꯤꯕ ꯗꯥꯟꯁ ꯗ꯭ꯔꯃꯥ ꯑꯁꯤ ꯚꯣꯄꯥꯜꯗ ꯂꯩꯕ ꯅꯣꯟ ꯃꯅꯤꯄꯨꯔꯤ ꯑꯥꯔꯇꯤꯁ 42ꯅ ꯁꯔꯨꯛ ꯌꯥꯗꯨꯅ ꯁꯥꯟꯅꯕꯅꯤ꯫ ꯗꯥꯟꯁ ꯗ꯭ꯔꯃꯥ ꯑꯁꯤꯅ ꯑꯌꯦꯡꯕꯁꯤꯡꯒꯤ ꯊꯃꯣꯏ ꯁꯨꯝꯍꯠꯈꯤꯕꯒ ꯂꯣꯏꯅꯅ ꯃꯅꯤꯄꯨꯔꯒꯤ ꯐꯖꯔꯕ ꯀꯂꯥ ꯑꯁꯤꯕꯨ ꯎꯕꯗ ꯊꯃꯣꯏ ꯄꯦꯟꯕ ꯐꯣꯡꯗꯣꯛꯅꯔꯛꯈꯤ꯫ मन और उनकी आत्मा कभी दूषित नहीं हुई। करके स्वागत और प्रणाम। हे देवराज इंद्र, मुझे आपके ही समान एक तेजस्वी पुत्र दीजिए, तथास्तु। संसार, मेरा छोटा सा संसार। ꯃꯅꯤꯄꯨꯔꯒꯤ ꯐꯖꯔꯕ ꯀꯂꯥ ꯑꯁꯤꯕꯨ ꯃꯅꯤꯄꯨꯔꯒꯤ ꯃꯄꯥꯟꯗ ꯃꯥꯏ ꯄꯥꯛꯅ ꯎꯠꯈꯤꯕꯒꯤꯗꯃꯛ ꯗꯣꯛꯇꯔ ꯁꯤꯅꯥꯝ ꯕꯥꯁꯨ ꯁꯤꯡꯕꯨ ꯃꯃꯤ ꯄꯥꯎꯒꯤ ꯃꯥꯏꯀꯩꯗꯒꯤ ꯊꯥꯒꯠꯄ ꯐꯣꯡꯗꯣꯛꯆꯔꯤ꯫ Art and culture.